ꯃꯌꯥꯝ ꯄꯨꯝꯅꯃꯛꯄꯨ YouTube ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯃꯔꯨꯞ ꯑꯅꯤ꯫ ꯋꯥꯔꯤ ꯑꯁꯤ ꯍꯧꯖꯔꯛꯂꯒꯦ꯫ ꯊꯥꯏꯅ ꯃꯃꯥꯡꯉꯩꯗ ꯆꯩꯅꯥꯗ ꯌꯥꯝꯅ ꯂꯨꯅ ꯇꯤꯟꯅꯕ ꯃꯔꯨꯞ ꯑꯅꯤ ꯂꯩꯔꯝꯃꯤ꯫ ꯃꯔꯨꯞ ꯑꯅꯤꯗꯨꯒꯤ ꯃꯃꯤꯡ ꯀꯤꯋꯨ ꯑꯃꯁꯨꯡ ꯄꯥꯎꯁꯨ ꯀꯧꯔꯝꯃꯤ꯫ ꯃꯔꯨꯞ ꯑꯅꯤꯁꯤ ꯌꯥꯝꯅ ꯅꯨꯡꯁꯤꯅꯔꯝꯃꯤ ꯑꯃꯗꯤ ꯃꯈꯣꯏ ꯑꯅꯤ ꯃꯇꯝ ꯑꯌꯥꯝꯕꯗ ꯄꯨꯟꯅ ꯂꯩꯔꯝꯃꯤ꯫ ꯃꯈꯣꯏ ꯑꯅꯤꯒꯤ ꯃꯔꯛꯇ ꯋꯥꯍꯩ ꯋꯥꯇꯥ ꯅꯨꯡꯉꯥꯏꯇꯕ ꯑꯃꯠꯇ ꯉꯥꯡꯅꯔꯝꯗꯦ꯫ ꯃꯤꯌꯥꯝꯅ ꯃꯈꯣꯏ ꯑꯅꯤꯒꯤ ꯑꯣꯏꯖꯕ ꯊꯤꯗꯕ ꯑꯗꯨꯒꯤꯗꯃꯛ ꯃꯤꯌꯥꯝꯅ ꯃꯈꯣꯏ ꯑꯅꯤꯒꯤ ꯃꯔꯝꯗ ꯋꯥꯔꯤ ꯀꯌꯥ ꯂꯤꯅꯔꯝꯃꯤ꯫ ꯃꯈꯣꯏ ꯑꯅꯤꯒꯤ ꯑꯐꯕ ꯑꯃꯗꯤ ꯊꯧꯖꯥꯜ ꯍꯩꯕ ꯃꯤꯅꯨꯡꯁꯤ ꯆꯥꯎꯕ ꯑꯗꯨꯒꯤꯗꯃꯛ ꯑꯐꯕ ꯍꯦꯂꯣꯏꯅ ꯃꯈꯣꯏꯕꯨ ꯃꯅꯥ ꯍꯦꯛ ꯍꯦꯛ ꯄꯤꯔꯝꯃꯤ꯫ ꯃꯈꯣꯏ ꯑꯅꯤ ꯀꯌꯥꯝ ꯅꯨꯡꯁꯤꯅꯕꯒꯦ ꯍꯥꯏꯕꯗꯨ ꯃꯈꯣꯏ ꯑꯅꯤꯒꯤ ꯋꯥꯔꯤ ꯑꯃꯈꯛ ꯇꯥꯔꯒ ꯈꯪꯒꯅꯤ꯫ ꯅꯣꯡꯃ ꯕꯁꯟꯇ ꯔꯤꯇꯨꯒꯤ ꯐꯖꯔꯕ ꯑꯌꯨꯛ ꯑꯃꯗ ꯀꯤꯋꯨ ꯑꯃꯁꯨꯡ ꯄꯥꯎꯁꯨ ꯃꯈꯣꯏꯒꯤ ꯁꯍꯔꯒꯤ ꯅꯤꯜ ꯈꯣꯡꯕ ꯑꯔꯥꯡꯕ ꯃꯔꯛꯇꯒꯤ ꯀꯣꯏꯊꯣꯔꯛꯂꯝꯃꯤ꯫ ꯀꯤꯋꯨꯅ ꯍꯥꯏꯔꯛꯂꯝꯃꯤ, "ꯑꯩꯈꯣꯏ ꯎꯃꯪꯂꯣꯝꯗ ꯀꯣꯏꯊꯣꯛꯂꯨꯁꯤ, ꯃꯐꯝ ꯑꯗꯨꯒꯤ ꯃꯅꯝ ꯅꯨꯡꯁꯤꯔꯕ ꯂꯩ ꯀꯌꯥꯒꯤ ꯃꯅꯝꯗꯨ ꯅꯝꯂꯨꯁꯤ, ꯅꯥꯄꯤ ꯃꯊꯛꯇ ꯑꯣꯟꯗꯅ ꯁꯥꯟꯅꯔꯨꯁꯤ"꯫ ꯄꯥꯎꯁꯨꯅꯁꯨ ꯍꯥꯏꯔꯛꯂꯝꯃꯤ, "ꯍꯣꯏꯅꯦ, ꯎꯃꯪꯗ ꯆꯠꯁꯤ, ꯄꯣꯊꯥꯕꯒꯤꯗꯤ ꯎꯃꯪꯁꯤꯅ ꯈ꯭ꯋꯥꯏꯗꯒꯤ ꯍꯦꯟꯅ ꯐꯩ"꯫ ꯃꯈꯣꯏ ꯑꯅꯤ ꯊꯦꯛꯅ ꯈꯣꯏꯅ ꯆꯠꯂꯤꯕ ꯂꯝꯕꯤꯗꯨꯗ ꯎꯃꯪꯂꯣꯝꯗ ꯂꯥꯛꯂꯝꯃꯤ꯫ ꯃꯈꯣꯏ ꯑꯅꯤꯅ ꯑꯔꯥꯞꯄꯗ ꯎꯃꯪꯗ ꯍꯧꯔꯤꯕ ꯎꯁꯤꯡꯗꯨ ꯌꯦꯡꯗꯨꯅ ꯂꯥꯛꯂꯝꯃꯤ꯫ ꯃꯈꯣꯏꯅ ꯎꯃꯪꯗꯨ ꯌꯧꯔꯛꯄꯗ ꯃꯈꯣꯏꯒꯤ ꯃꯤꯍꯨꯟꯗꯨ ꯈꯣꯡꯖꯦꯜ ꯌꯥꯡꯅ ꯆꯣꯡꯂꯛꯂꯝꯃꯤ꯫ ꯀꯤꯋꯨꯅ ꯍꯥꯏꯔꯛꯂꯝꯃꯤ, "ꯅꯨꯃꯤꯠ 30ꯅꯤ ꯁꯨꯔꯦ ꯑꯩꯅ ꯂꯦꯞꯇꯅ ꯑꯩꯒꯤ ꯂꯥꯏꯔꯤꯛꯇꯨ ꯏꯔꯛꯂꯤꯕꯁꯤ꯫ ꯑꯩ ꯅꯨꯃꯤꯠ 30ꯅꯤꯁꯤ ꯐꯖꯅ ꯄꯣꯊꯥꯕ ꯐꯪꯗ꯭ꯔꯕꯅꯤ꯫ ꯑꯩꯒꯤ ꯀꯣꯛꯁꯦ ꯄꯣꯈꯥꯏꯔꯛꯀꯗꯧꯕ ꯃꯥꯜꯂꯦ꯫ ꯎꯃꯪꯁꯤꯗ ꯁꯣꯔ ꯍꯣꯟꯕꯁꯤꯗꯤ ꯍꯛꯆꯥꯡꯁꯦ ꯈꯔ ꯅꯨꯡꯉꯥꯏ"꯫ ꯄꯥꯎꯁꯨꯅ ꯍꯥꯏꯔꯛꯂꯝꯃꯤ, "ꯑꯩꯁꯨꯅꯦꯃꯤ, ꯑꯩꯁꯨ ꯃꯤꯅꯥꯏꯒ ꯆꯞ ꯃꯥꯟꯅꯅ ꯊꯕꯛ ꯁꯨꯔꯤꯕꯅꯤ꯫ ꯑꯩꯒꯤ ꯃꯄꯨꯗꯨꯅ ꯑꯩꯕꯨ ꯅꯨꯃꯤꯠ ꯆꯨꯞꯄ ꯑꯃ ꯁꯤꯖꯤꯟꯅꯩ, ꯊꯤꯅ ꯊꯤꯅꯁꯨ ꯇꯧꯕꯤ꯫ ꯃꯍꯥꯛꯅ ꯎꯕ ꯐꯪꯂꯣꯏꯗꯕ ꯃꯐꯝ ꯑꯃꯗ ꯂꯥꯛꯄꯁꯤ ꯑꯩꯁꯨ ꯌꯥꯝꯅ ꯅꯨꯡꯉꯥꯏ"꯫ ꯃꯈꯣꯏꯅ ꯎꯃꯪꯗꯨꯗ ꯋꯥꯔꯤ ꯁꯥꯗꯨꯅ ꯁꯨꯝ ꯂꯥꯛꯄꯗ ꯃꯈꯣꯏꯅ ꯂꯩꯅ ꯆꯕꯨꯟ ꯑꯣꯏꯅ ꯍꯧꯕ ꯃꯐꯝ ꯑꯃꯗ ꯑꯔꯪꯕ ꯄꯣꯠ ꯑꯃ ꯎꯔꯛꯂꯝꯃꯤ꯫ ꯃꯈꯣꯏ ꯑꯅꯤꯅ ꯄꯣꯠ ꯑꯗꯨꯗ ꯊꯤꯜꯂꯒ ꯍꯥꯏꯔꯝꯃꯤ, "ꯑꯩꯈꯣꯏ ꯃꯁꯤ ꯀꯔꯤꯅꯣ ꯌꯦꯡꯂꯨꯁꯤ"꯫ ꯃꯈꯣꯏꯅ ꯆꯪꯁꯤꯜꯂꯒ ꯌꯦꯡꯂꯨꯕꯗꯗꯤ ꯑꯔꯪꯕ ꯄꯣꯠ ꯑꯗꯨ ꯁꯅꯥ ꯃꯇꯨꯝ ꯑꯃ ꯑꯣꯏꯔꯝꯃꯤ꯫ ꯀꯤꯋꯨꯅ ꯁꯅꯥ ꯃꯇꯨꯝꯗꯨ ꯈꯨꯟꯒꯠꯂꯒ ꯄꯥꯎꯁꯨꯗ ꯍꯥꯏꯔꯝꯃꯤ, "ꯅꯨꯡꯁꯤꯔꯕ ꯃꯔꯨꯞ, ꯁꯦ, ꯁꯅꯥ ꯃꯇꯨꯝꯁꯤ ꯅꯍꯥꯛꯀꯤꯅꯤ꯫ ꯁꯅꯥ ꯃꯇꯨꯝꯗꯨ ꯅꯪꯅ ꯍꯥꯟꯅ ꯎꯔꯛꯄꯅꯤ, ꯅꯪꯒꯤꯅꯤ"꯫ ꯄꯥꯎꯁꯨꯅꯁꯨ ꯍꯥꯏꯔꯛꯂꯝꯃꯤ, "ꯅꯠꯇꯦ ꯅꯠꯇꯦ ꯃꯔꯨꯞ, ꯅꯍꯥꯛꯅ ꯍꯥꯏꯔꯤꯕꯗꯨ ꯂꯥꯜꯂꯦ꯫ ꯅꯍꯥꯛꯅ ꯁꯅꯥꯗꯨꯒꯤ ꯃꯔꯝꯗ ꯍꯥꯟꯅ ꯍꯥꯏꯔꯛꯄꯅꯤ, ꯑꯗꯨꯅ ꯁꯅꯥ ꯑꯗꯨ ꯅꯍꯥꯛꯀꯤꯅꯤ꯫ ꯍꯧꯖꯤꯛꯇꯤ ꯅꯍꯥꯛꯅ ꯍꯦꯂꯣꯏꯅ ꯂꯥꯏꯔꯤꯛ ꯀꯟꯅ ꯍꯣꯠꯅꯕ ꯅꯉꯣꯟꯗꯁꯨ ꯃꯅꯥ ꯄꯤꯗꯦ ꯍꯥꯏꯕ ꯌꯥꯔꯔꯣꯏꯀꯣ"꯫ ꯀꯤꯋꯨꯅ ꯑꯃꯨꯛ ꯍꯥꯏꯔꯛꯂꯝꯃꯤ, "ꯑꯩꯅ ꯂꯥꯏꯔꯤꯛ ꯄꯥꯕꯒꯤ ꯃꯅꯥ ꯍꯥꯏꯕ, ꯃꯗꯨꯗꯤ ꯑꯣꯏꯊꯣꯛꯇꯕꯅꯤ꯫ ꯏꯇꯥꯎ, ꯁꯅꯥꯗꯨ ꯅꯪꯒꯤꯅꯤ, ꯄꯥꯏꯁꯤꯜꯂꯨ꯫ ꯅꯍꯥꯛꯅ ꯃꯄꯨꯗꯨꯒꯤ ꯃꯅꯥꯛꯇ ꯑꯍꯤꯡ ꯅꯨꯡꯊꯤꯜ ꯈꯥꯛꯇꯅ ꯊꯕꯛ ꯁꯨꯔꯤꯕꯗꯣ ꯍꯧꯖꯤꯛꯇꯤ ꯈꯔ ꯐꯔꯒꯗꯕꯅꯤ꯫ ꯍꯧꯖꯤꯛꯇꯤ ꯅꯍꯥꯛ ꯅꯨꯡꯉꯥꯏꯔꯒꯗꯕꯅꯤꯅꯦ ꯏꯇꯥꯎ"꯫ ꯃꯈꯣꯏ ꯑꯅꯤ ꯃꯤꯅꯤꯠ ꯈꯔ ꯁꯅꯥ ꯃꯇꯨꯝꯗꯨ ꯑꯃꯅ ꯑꯃꯗ ꯄꯤꯊꯣꯛ ꯄꯤꯁꯤꯟ ꯁꯥꯟꯅꯔꯝꯃꯤ꯫ ꯑꯔꯣꯏꯕꯗꯗꯤ ꯁꯅꯥ ꯃꯇꯨꯝꯗꯨ ꯃꯈꯣꯏꯅ ꯈꯨꯜꯂꯛꯄ ꯃꯐꯝ ꯑꯗꯨꯗ ꯑꯃꯨꯛ ꯇꯥꯈꯤꯔꯝꯃꯤ꯫ ꯃꯈꯣꯏ ꯑꯅꯤ ꯁꯅꯥꯗꯨ ꯈꯨꯟꯗꯅ ꯄꯨꯟꯅ ꯆꯠꯈꯤꯔꯝꯃꯤ꯫ ꯀꯤꯋꯨꯅ ꯍꯥꯏꯔꯛꯂꯝꯃꯤ, "ꯑꯩꯈꯣꯏꯅ ꯎꯃꯪꯗ ꯂꯥꯛꯈꯤꯕꯗꯨ ꯁꯅꯥꯁꯤꯒꯤ ꯅꯠꯇꯦ"꯫ ꯄꯥꯎꯁꯨꯅꯁꯨ ꯑꯃꯨꯛ ꯍꯥꯏꯔꯛꯂꯝꯃꯤ, "ꯍꯣꯏ, ꯅꯣꯡꯃꯗꯤ ꯎꯃꯪ ꯑꯁꯤꯗ ꯁꯅꯥ ꯃꯇꯨꯝ ꯂꯤꯁꯤꯡ ꯂꯤꯁꯤꯡ ꯂꯩꯖꯔꯝꯒꯅꯤꯗ"꯫ ꯀꯤꯋꯨꯅ ꯍꯥꯏꯔꯛꯂꯝꯃꯤ, "ꯑꯩꯈꯣꯏ ꯑꯅꯤ ꯎꯃꯪꯁꯤꯗ ꯂꯩꯕ ꯏꯐꯨꯠꯇꯨꯒꯤ ꯃꯅꯥꯛꯇ ꯆꯠꯂꯨꯁꯤ,
ꯎꯃꯪꯁꯤꯗ ꯃꯗꯨꯒꯤ ꯃꯐꯝꯗꯨꯅ ꯈ꯭ꯋꯥꯏꯗꯒꯤ ꯏꯪꯕꯅꯤ꯫ ꯃꯈꯣꯏ ꯑꯅꯤꯅ ꯏꯐꯨꯠ ꯑꯗꯨꯒꯤ ꯃꯅꯥꯛ ꯌꯧꯔꯛꯄꯗꯗꯤ ꯅꯨꯄꯥ ꯑꯃ ꯃꯐꯝ ꯑꯗꯨꯗ ꯍꯤꯞꯇꯨꯅ ꯂꯩꯔꯝꯃꯤ꯫ ꯄꯥꯎ ꯁꯨꯅ ꯅꯨꯄꯥꯗꯨꯗ ꯍꯥꯏꯔꯝꯃꯤ, "ꯃꯔꯨꯞ, ꯍꯧꯒꯠꯂꯣ, ꯁꯤꯗꯒꯤ ꯈꯔ ꯆꯠꯂꯒ ꯁꯅꯥ ꯃꯇꯨꯝ ꯑꯃ ꯂꯩꯍꯧꯕꯅꯤ, ꯃꯗꯨ ꯂꯧꯖꯔꯨꯁꯣ." ꯑꯗꯨꯗꯒꯤ ꯃꯈꯣꯏ ꯑꯅꯤꯅ ꯅꯨꯄꯥ ꯑꯗꯨꯗ ꯁꯅꯥ ꯑꯗꯨꯅ ꯂꯩꯍꯧꯕ ꯆꯞ ꯆꯥꯕ ꯃꯐꯝꯗꯨ ꯇꯥꯛꯂꯝꯃꯤ꯫ ꯅꯨꯄꯥ ꯑꯅꯤꯗꯨꯅ ꯁꯅꯥꯗꯨ ꯊꯤꯕ ꯆꯠꯈꯤꯕꯗꯨꯗ ꯃꯈꯣꯏ ꯑꯅꯤ ꯌꯥꯝꯅ ꯅꯨꯡꯉꯥꯏꯔꯝꯃꯤ꯫ ꯄꯨꯡꯈꯥꯏ ꯑꯃꯃꯨꯛꯇꯤ ꯃꯈꯣꯏ ꯑꯅꯤ ꯃꯐꯝ ꯑꯗꯨꯗ ꯃꯈꯣꯏꯒꯤ ꯑꯁꯥ, ꯄꯨꯟꯁꯤꯒꯤ ꯄꯥꯟꯗꯝꯅꯆꯤꯡꯕꯒꯤ ꯃꯔꯝꯗ ꯋꯥꯔꯤ ꯁꯥꯅꯗꯨꯅ ꯎꯆꯦꯛꯁꯤꯡꯅ ꯈꯣꯡꯕ ꯅꯨꯡꯁꯤꯔꯕ ꯈꯣꯟꯖꯦꯜꯗꯨ ꯇꯥꯗꯨꯅ ꯂꯩꯔꯝꯃꯤ꯫ ꯃꯈꯣꯏ ꯑꯅꯤꯅ ꯁꯅꯥ ꯊꯤꯕ ꯆꯠꯈꯤꯕ ꯅꯨꯄꯥ ꯑꯗꯨꯒꯤ ꯑꯁꯥꯎꯕ ꯈꯣꯟꯖꯦꯜꯅ ꯍꯥꯏꯔꯛꯄꯗꯨ ꯇꯥꯕꯗ ꯉꯛꯂꯝꯃꯤ꯫ नुपा अदुना हायरक्लमी, नखोय अनीना अꯩꯉꯣꯟꯗ करीगी सानरीबनो? नुंसाना यामना सारबा मतमसिदा अैबु मफम अदुदा अरेंबदा चरहल्लिबा करीगिनो? कीवुना हायरक्लमी, मरुप नहांगना हायरिबदु करीनो? नहांगना अैखोयना हायखिबा सनादु फंगलक्त्रब्रो? नुपादुना सावरपना खुंगलक्लमी, होय फंगलक्त्रे। सनादुगी महुत्ता लिन अमदुम ओइना लेरमी। अैना लिनदु थांगना अनी थोकना यान्थटलमलबनी। नखोय अनीना ओइदबा हायदुना अैबु मफम असिदगी तान्थोकपदी नखोय लाली। नखोय अनीना लाक्त्रिङैदा अैना मफम असिदा हाना लैरिबनी। मरम असिना नखोयना अैबु तानबदी ओइथोक्तबनी। कीवुना नुपादुदा हायरक्लमी, से कोरी मतुमसी ओइना लौरो, नंगना वाना चलुबगिनी। अैखोयदी नंगोंदा खुदोंचाबा अमा पीबनी, नहांगना थीबदी हैजद्रगा। महांगना पाउसुदा अमुक ओनसिलगा हायरक्लमी, मरुप चलसि लाओ, महांगना हायरिबसी चुम्ब्रा येंगुसी। मखोय अनी सना मतुमदुना लैहौबा मफम अदुदा लाक्लमी। अदुबु अंगकपदी मखोयना मफम अदुदा यौरक्पा मतमददी लिन असीबा लैरंबगी महुत्ता हानदुदगी हेना चावबा सना मतुम अनी लैरमी। मखोय अनीना सना मतुमदु अममम खुलमी, अदुगा अमना अमदा हराउना पिनरमी। कीवुना हायरक्लमी, मरुप नहाकी ओइजबा थीदबा मतौदुदा हेलोइना अमुक मना अममुक पिबीरे। पाउसुनसु हायरक्लमी, होय मरुप हेलोइना अैना नंगोंदा पीनबा अमसु पिबीरे। असुमना मखोय अनी हराउना सना मतुमदु पुरगा मयुमदा हनखिरमी। वारी असि मतांग असिदा लोइसिनजरे। वारी असि लीबदा सोइखिबा यावरबसु ताबीरिबा पुम्नमक्ना ngaक्पिनबा हायजरी।